ꯄꯨꯝꯅꯃꯛꯄꯨ ꯇꯔꯥꯝꯅ ꯑꯣꯛꯆꯔꯤ꯫ We have a breaking news. Breaking ꯅ꯭ꯌꯨꯁꯁꯤ ministry of home ꯑꯐꯤꯌꯔꯁꯅ ꯃꯅꯤꯄꯨꯔꯒꯤ ꯇꯝꯄꯥꯛꯀꯤ ꯄꯨꯂꯤꯁ ꯁ꯭ꯇꯦꯁꯟ ꯇꯔꯨꯛꯇ ꯗꯤꯁꯇꯔꯕ ꯑꯦꯔꯤꯌꯥ ꯁ꯭ꯇꯦꯇꯁ, ꯍꯥꯏꯕꯗꯤ Armed Forces Special Powers Act, AFSPA 1958ꯀꯤ section 3ꯒꯤ ꯃꯈꯥꯗ ꯑꯃꯨꯛꯀ ꯍꯟꯅ ꯍꯥꯟꯅ ꯑꯩꯈꯣꯏꯒꯤ ꯗꯤꯁꯇꯔꯕ ꯑꯦꯔꯤꯌꯥ ꯁ꯭ꯇꯦꯇꯁ ꯂꯩꯔꯝꯕꯗꯨ, ꯂꯩꯔꯝꯗꯕꯗꯨ ꯍꯥꯏꯕ ꯇꯥꯔꯦ, ꯗꯤꯁꯇꯔꯕ ꯑꯦꯔꯤꯌꯥ ꯁ꯭ꯇꯦꯇꯁ ꯑꯣꯏꯔꯒꯅꯤ ꯍꯥꯏꯅ ꯑꯃꯨꯛ ꯂꯥꯎꯊꯣꯛꯈ꯭ꯔꯦ꯫ ꯍꯥꯏꯕꯗꯤ ꯏꯁꯝ ꯁꯝꯅ MHA has reimposed disturbed area status in six police stations of Manipur. ꯍꯧꯖꯤꯛ ꯐꯥꯎꯕꯁꯤꯗ ꯃꯅꯤꯄꯨꯔꯒꯤ ꯑꯄꯨꯟꯕ ꯄꯨꯂꯤꯁ ꯁ꯭ꯇꯦꯁꯟ 19, ꯍꯥꯏꯕꯗꯤ ꯇꯝꯄꯥꯛꯀꯤ ꯄꯨꯂꯤꯁ ꯁ꯭ꯇꯦꯁꯟ 19ꯗ ꯗꯤꯁꯇꯔꯕ ꯑꯦꯔꯤꯌꯥ ꯁ꯭ꯇꯦꯇꯁꯁꯦ ꯂꯧꯊꯣꯛꯑꯒ ꯃꯅꯤꯄꯨꯔ ꯄꯨꯝꯕꯗ ꯑꯩꯈꯣꯏꯒꯤ ꯑꯥꯐꯁꯄꯥꯒꯤ ꯃꯈꯥꯗ ꯗꯤꯁꯇꯔꯕ ꯑꯦꯔꯤꯌꯥ ꯁ꯭ꯇꯦꯇꯁꯁꯦ ꯆꯠꯅꯔꯝꯕꯅꯤ, ꯍꯥꯏꯕꯗꯤ ꯑꯥꯐꯁꯄꯥꯁꯦ ꯆꯠꯅꯔꯝꯕꯅꯤ꯫ ꯑꯗꯨꯒ ꯗꯤꯁꯇꯔꯕ ꯑꯦꯔꯤꯌꯥ ꯁ꯭ꯇꯦꯇꯁ ꯂꯩꯇꯕ ꯑꯩꯈꯣꯏꯒꯤ ꯄꯨꯂꯤꯁ ꯁ꯭ꯇꯦꯁꯟꯁꯦ 19 ꯈꯛꯇꯅꯤ꯫ ꯑꯗꯨꯕꯨ ꯉꯁꯤꯁꯦ ꯅꯧꯅ ꯍꯧꯖꯤꯛ ꯉꯥꯏꯍꯥꯛꯀꯤ ꯃꯃꯥꯡꯗ ꯍꯥꯏꯕ ꯇꯥꯔꯦ, Ministry of Home Affairs, Government of Indiaꯅ police station 19 ꯑꯁꯤꯒꯤ ꯃꯅꯨꯡꯗ ꯑꯩꯈꯣꯏꯒꯤ ꯗꯤꯁꯇ꯭ꯔꯤꯛꯁꯤꯡ ꯑꯁꯤꯒꯤ ꯕꯥꯎꯟꯗꯔꯤ ꯑꯦꯔꯤꯌꯥ ꯍꯥꯏꯇꯥꯔꯦ, ꯐ꯭ꯔꯤꯟꯖ ꯑꯦꯔꯤꯌꯥ, ꯐꯨꯠꯍꯤꯜꯁ ꯑꯦꯔꯤꯌꯥꯁꯤꯡ ꯍꯥꯏꯕ ꯇꯥꯔꯦ, ꯃꯐꯝ ꯑꯁꯤꯗ ꯑꯩꯈꯣꯏ ꯁꯦꯀ꯭ꯌꯨꯔꯤꯇꯤ ꯔꯤꯚ꯭ꯌꯨ ꯇꯧꯔꯕ ꯃꯇꯨꯡꯗ ꯍꯥꯏꯔꯤꯕ ꯄꯨꯂꯤꯁ ꯁ꯭ꯇꯦꯁꯟ ꯇꯔꯨꯛꯅ ꯀꯣꯟꯕ ꯃꯐꯝꯁꯤꯡ ꯑꯁꯤꯗ ꯑꯃꯨꯛꯀ ꯍꯟꯅ ꯗꯤꯁꯇꯔꯕ ꯑꯦꯔꯤꯌꯥ ꯁ꯭ꯇꯦꯇꯁꯁꯤ ꯔꯤꯏꯝꯄꯣꯁ ꯇꯧꯔꯛꯑꯦ꯫ ꯍꯥꯏꯕꯗꯤ ꯃꯁꯤꯗ ꯑꯥꯐꯁꯄꯥ, ꯍꯥꯏꯕꯗꯤ Armed Forces Special Powers Act 1958ꯁꯦ ꯑꯃꯨꯛ ꯆꯠꯅꯔꯒꯅꯤ ꯍꯥꯏꯕꯅꯤ꯫ ꯍꯥꯏꯔꯤꯕ ꯄꯨꯂꯤꯁ ꯁ꯭ꯇꯦꯁꯟ ꯇꯔꯨꯛ ꯑꯗꯨ ꯂꯥꯎꯊꯣꯛꯆꯔꯛꯀꯦ꯫ ꯑꯍꯥꯟꯕꯗ ꯁꯦꯛꯃꯥꯏ ꯄꯨꯂꯤꯁ ꯁ꯭ꯇꯦꯁꯟ, ꯑꯅꯤꯁꯨꯕꯗ ꯂꯝꯁꯥꯡ ꯄꯨꯂꯤꯁ ꯁ꯭ꯇꯦꯁꯟ, ꯑꯍꯨꯝꯁꯨꯕꯗ ꯂꯝꯂꯥꯏ ꯄꯨꯂꯤꯁ ꯁ꯭ꯇꯦꯁꯟ, ꯃꯔꯤꯁꯨꯕꯗ ꯖꯤꯔꯤꯕꯥꯝ ꯄꯨꯂꯤꯁ ꯁ꯭ꯇꯦꯁꯟ, ꯃꯉꯥꯁꯨꯕꯗ ꯂꯩꯃꯈꯣꯡ ꯄꯨꯂꯤꯁ ꯁ꯭ꯇꯦꯁꯟ, ꯑꯗꯨꯒ ꯇꯔꯨꯛꯁꯨꯕꯗ ꯃꯣꯏꯔꯥꯡ ꯄꯨꯂꯤꯁ ꯁ꯭ꯇꯦꯁꯟ꯫ ꯍꯥꯏꯔꯤꯕ ꯄꯨꯂꯤꯁ ꯁ꯭ꯇꯦꯁꯟ ꯇꯔꯨꯛ ꯑꯁꯤꯗ ꯗꯤꯁꯇꯔꯕ ꯑꯦꯔꯤꯌꯥ ꯁ꯭ꯇꯦꯇꯁ ꯅꯧꯍꯧꯅꯅ ꯔꯤꯏꯝꯄꯣꯁ ꯇꯧꯈ꯭ꯔꯦ꯫ ꯑꯃꯨꯛ ꯍꯟꯅ ꯍꯥꯏꯖꯒꯦ, ꯄꯨꯂꯤꯁ ꯁ꯭ꯇꯦꯁꯟ ꯇꯔꯨꯛꯇ disturbed area status under AFSPA 1958ꯀꯤ section 3ꯒꯤ ꯃꯈꯥꯗ ꯂꯥꯎꯊꯣꯛꯈ꯭ꯔꯦ꯫ ꯍꯥꯏꯔꯤꯕ ꯄꯨꯂꯤꯁ ꯁ꯭ꯇꯦꯁꯟ ꯇꯔꯨꯛ ꯑꯗꯨꯗꯤ ꯁꯦꯛꯃꯥꯏ ꯄꯨꯂꯤꯁ ꯁ꯭ꯇꯦꯁꯟ, ꯂꯝꯁꯥꯡ ꯄꯨꯂꯤꯁ ꯁ꯭ꯇꯦꯁꯟ, ꯂꯝꯂꯥꯏ ꯄꯨꯂꯤꯁ ꯁ꯭ꯇꯦꯁꯟ, ꯖꯤꯔꯤꯕꯥꯝ ꯄꯨꯂꯤꯁ ꯁ꯭ꯇꯦꯁꯟ, ꯂꯩꯃꯈꯣꯡ ꯄꯨꯂꯤꯁ ꯁ꯭ꯇꯦꯁꯟ ꯑꯃꯗꯤ ꯃꯣꯏꯔꯥꯡ ꯄꯨꯂꯤꯁ ꯁ꯭ꯇꯦꯁꯟ꯫ ꯍꯥꯏꯔꯤꯕ ꯄꯨꯂꯤꯁ ꯁ꯭ꯇꯦꯁꯟ ꯇꯔꯨꯛ ꯑꯁꯤꯗ ꯗꯤꯁꯇꯔꯕ ꯑꯦꯔꯤꯌꯥ ꯁ꯭ꯇꯦꯇꯁ ꯑꯃꯨꯛ ꯍꯟꯅ ꯊꯝꯖꯤꯜꯂꯛꯈ꯭ꯔꯦ, ꯍꯥꯏꯕꯗꯤ ꯑꯥꯐꯁꯄꯥꯁꯤ ꯍꯥꯏꯔꯤꯕ ꯃꯐꯝ ꯑꯁꯤꯗ ꯆꯠꯅꯒꯅꯤ ꯍꯥꯏꯕꯅꯤ꯫ ꯃꯌꯥꯝꯗ ꯊꯝꯖꯅꯤꯡꯕꯁꯤ, ꯃꯅꯤꯄꯨꯔꯒꯤ ꯂꯩꯔꯤꯕ ꯇꯝꯄꯥꯛꯀꯤ ꯄꯨꯂꯤꯁ ꯁ꯭ꯇꯦꯁꯟ 19ꯗ ꯑꯩꯈꯣꯏꯒꯤ ꯗꯤꯁꯇꯔꯕ ꯑꯦꯔꯤꯌꯥ ꯁ꯭ꯇꯦꯇꯁꯁꯤ ꯂꯧꯊꯣꯛꯑꯒ ꯂꯩꯕꯅꯤ꯫ ꯍꯥꯏꯕꯗꯤ ꯍꯥꯏꯔꯤꯕ ꯃꯐꯝꯁꯤꯗ ꯑꯥꯐꯁꯄꯥ ꯆꯠꯅꯗꯕꯅꯤ꯫ ꯆꯠꯅꯗꯅ ꯂꯩꯔꯝꯕ ꯃꯐꯝꯁꯤꯡꯗꯣ ꯍꯥꯏꯖꯔꯛꯀꯦ꯫ ꯑꯍꯥꯟꯕꯗ ꯏꯝꯐꯥꯜ police station, Lamphel police station, city police station, ꯁꯤꯡꯖꯃꯩ ꯄꯨꯂꯤꯁ ꯁ꯭ꯇꯦꯁꯟ, ꯁꯦꯛꯃꯥꯏ, ꯂꯝꯁꯥꯡ, ꯄꯥꯠꯁꯣꯏ, ꯋꯥꯡꯒꯣꯏ, ꯄꯣꯔꯣꯝꯄꯥꯠ ꯄꯨꯂꯤꯁ ꯁ꯭ꯇꯦꯁꯟ, ꯍꯩꯉꯥꯡ ꯄꯨꯂꯤꯁ ꯁ꯭ꯇꯦꯁꯟ, ꯂꯝꯂꯥꯏ ꯄꯨꯂꯤꯁ ꯁ꯭ꯇꯦꯁꯟ, ꯏꯔꯤꯜꯕꯨꯡ ꯄꯨꯂꯤꯁ ꯁ꯭ꯇꯦꯁꯟ, ꯂꯩꯃꯈꯣꯡ ꯄꯨꯂꯤꯁ ꯁ꯭ꯇꯦꯁꯟ, ꯊꯧꯕꯥꯜ, ꯕꯤꯁꯅꯨꯄꯨꯔ, ꯅꯝꯕꯣꯜ, ꯃꯣꯏꯔꯥꯡ, ꯀꯛꯆꯤꯡ ꯑꯃꯗꯤ ꯖꯤꯔꯤꯕꯥꯝ ꯄꯨꯂꯤꯁ ꯁ꯭ꯇꯦꯁꯟꯅ ꯀꯣꯟꯕ ꯃꯐꯝꯁꯤꯡ ꯑꯁꯤ ꯉꯁꯤꯒꯤ ꯃꯃꯥꯡ ꯐꯥꯎꯗꯤ ꯍꯥꯏꯕ ꯇꯥꯔꯦ, ꯅꯣꯇꯤꯁ ꯑꯁꯤ ꯊꯣꯛꯇ꯭ꯔꯤ ꯐꯥꯎꯒꯤ ꯃꯃꯥꯡ ꯐꯥꯎꯕꯗꯤ ꯍꯥꯏꯔꯤꯕ ꯄꯨꯂꯤꯁ ꯁ꯭ꯇꯦꯁꯟ 19 ꯑꯁꯤꯗ ꯑꯩꯈꯣꯏꯒꯤ ꯑꯥꯐꯁ꯭ꯄꯥꯒꯤ ꯃꯈꯥꯗ ꯗꯤꯁꯇꯔꯕ ꯑꯦꯔꯤꯌꯥ ꯁ꯭ꯇꯦꯇꯁꯁꯤ ꯂꯧꯊꯣꯛꯑꯒ ꯂꯩꯕꯅꯤ ꯍꯥꯏꯕ ꯇꯥꯔꯦ꯫ ꯑꯥꯐꯁ꯭ꯄꯥꯒꯤ ꯃꯈꯥꯗ, ꯑꯥꯐꯁ꯭ꯄꯥꯁꯦ ꯆꯠꯅꯗꯅ ꯗꯤꯁꯇꯔꯕ ꯑꯦꯔꯤꯌꯥ ꯁ꯭ꯇꯦꯇꯁꯁꯦ ꯂꯧꯊꯣꯛꯑꯒ ꯂꯩꯕꯅꯤ꯫ ꯑꯗꯨꯒ ꯑꯩꯈꯣꯏꯒꯤ ꯃꯅꯤꯄꯨꯔꯒꯤ ꯑꯇꯣꯞꯄ ꯃꯐꯝꯁꯤꯡ ꯑꯗꯨꯗꯤ ꯑꯩꯈꯣꯏ ꯗꯤꯁꯇꯔꯕ ꯑꯦꯔꯤꯌꯥꯁꯤ ꯂꯥꯎꯊꯣꯛꯑꯒ ꯂꯩꯕꯅꯤ ꯍꯥꯏꯕ ꯇꯥꯔꯦ꯫ ꯑꯗꯨꯒ ꯑꯩꯈꯣꯏꯒꯤ ꯂꯦꯇꯦꯁ ꯑꯣꯏꯅ ꯂꯥꯎꯊꯣꯛꯈꯤꯕꯁꯤ ꯑꯩꯈꯣꯏꯒꯤ ꯆꯍꯤꯁꯤꯒꯤ 2024ꯒꯤ ꯁꯦꯞꯇꯦꯝꯕꯔꯒꯤ ꯇꯥꯡ 26ꯇ ꯅꯣꯇꯤꯐꯥꯏ ꯇꯧꯔꯒ ꯆꯠꯅꯕ ꯍꯧꯕꯅ ꯆꯍꯤꯁꯤꯒꯤ, ꯍꯥꯏꯕꯗꯤ ꯃꯃꯥꯡ ꯊꯥꯒꯤ ꯑꯣꯛꯇꯣꯕꯔꯒꯤ ꯇꯥꯡ 1ꯗꯒꯤ ꯊꯥ 6ꯀꯤ ꯅꯧꯅ ꯗꯤꯁꯇꯔꯕ ꯑꯦꯔꯤꯌꯥ ꯁ꯭ꯇꯦꯇꯁꯁꯦ ꯂꯥꯎꯊꯣꯛꯈꯤꯕꯅꯤ꯫ ꯃꯅꯤꯄꯨꯔ ꯄꯨꯝꯕꯗ ꯗꯤꯁꯇꯔꯕ ꯑꯦꯔꯤꯌꯥ ꯁ꯭ꯇꯦꯇꯁ ꯂꯥꯎꯊꯣꯛꯑꯒ ꯍꯥꯏꯔꯤꯕ ꯄꯨꯂꯤꯁ ꯁ꯭ꯇꯦꯁꯟ 19 ꯑꯁꯤꯗꯗꯤ ꯗꯤꯁꯇꯔꯕ ꯑꯦꯔꯤꯌꯥ ꯁ꯭ꯇꯦꯇꯁꯁꯦ ꯂꯩꯔꯣꯏ ꯍꯥꯏꯗꯅ ꯂꯥꯎꯊꯣꯛꯑꯒ ꯂꯩꯕꯅꯤ꯫ ꯑꯗꯨꯕꯨ ꯉꯁꯤ ꯅꯧꯅ ꯊꯣꯛꯂꯛꯄ ꯅꯣꯇꯤꯐꯤꯀꯦꯁꯟ, MHAꯒꯤ, ꯃꯤꯅꯤꯁꯇꯔ ꯑꯣꯐ ꯍꯣꯝ ꯑꯐꯦꯌꯔꯁꯀꯤ ꯅꯣꯇꯤꯐꯤꯀꯦꯁꯟ ꯑꯁꯤꯒꯤ ꯃꯇꯨꯡ ꯏꯟꯅꯗꯤ ꯁꯦꯛꯃꯥꯏ, ꯂꯝꯁꯥꯡ, ꯂꯝꯂꯥꯏ, ꯖꯤꯔꯤꯕꯥꯝ, ꯂꯩꯃꯈꯣꯡ ꯑꯃꯗꯤ ꯃꯣꯏꯔꯥꯡ ꯍꯥꯏꯔꯤꯕ ꯄꯨꯂꯤꯁ ꯁ꯭ꯇꯦꯁꯟ ꯇꯔꯨꯛ ꯑꯁꯤꯗ ꯃꯥꯒꯤ ꯍꯧꯖꯤꯛ ꯂꯩꯔꯤꯕ ꯁꯦꯀ꯭ꯌꯨꯔꯤꯇꯤꯒꯤ ꯐꯤꯕꯝ ꯑꯁꯤꯅ ꯃꯔꯝ ꯑꯣꯏꯔꯒ, ꯂꯣ ꯑꯦꯟ ꯑꯣꯔꯗꯔꯒꯤ ꯐꯤꯕꯝ ꯑꯁꯤꯅ ꯃꯔꯝ ꯑꯣꯏꯔꯒ ꯗꯤꯁꯇꯔꯕ ꯑꯦꯔꯤꯌꯥ ꯁ꯭ꯇꯦꯇꯁꯁꯦ ꯑꯥꯐꯁ꯭ꯄꯥꯒꯤ ꯃꯈꯥꯗ ꯅꯧꯅ ꯔꯤꯏꯝꯄꯣꯁ ꯇꯧꯔꯛꯄꯅꯤ, ꯍꯥꯏꯕꯗꯤ ꯑꯥꯐꯁ꯭ꯄꯥꯁꯦ ꯆꯠꯅꯒꯅꯤ ꯍꯥꯏꯕꯅꯤ꯫ ꯌꯦꯁ, ꯑꯗꯨꯒ ꯂꯣꯏꯅꯅ ꯍꯥꯏꯔꯤꯕ ꯁꯦꯛꯃꯥꯏ ꯄꯨꯂꯤꯁ ꯁ꯭ꯇꯦꯁꯟ ꯑꯃꯗꯤ ꯂꯝꯁꯥꯡ ꯄꯨꯂꯤꯁ ꯁ꯭ꯇꯦꯁꯟ ꯑꯁꯤ 2022ꯒꯤ ꯃꯥꯔꯆꯀꯤ ꯇꯥꯡ 31ꯗ ꯑꯩꯈꯣꯏꯒꯤ ꯑꯄꯨꯟꯕ ꯄꯨꯂꯤꯁ ꯁ꯭ꯇꯦꯁꯟ ꯃꯥꯄꯟ ꯍꯥꯏꯕ ꯇꯥꯔꯦ, ꯅꯧꯅ ꯃꯥꯄꯟꯁꯤ ꯗꯤꯁꯇꯔꯕ ꯑꯦꯔꯤꯌꯥ ꯁ꯭ꯇꯦꯇꯁꯁꯦ ꯂꯧꯊꯣꯛꯄꯅꯤ꯫ ꯃꯗꯨ ꯂꯧꯊꯣꯛꯄꯗ ꯌꯥꯎꯈꯤꯕ, 2022ꯗ ꯗꯤꯁꯇꯔꯕ ꯑꯦꯔꯤꯌꯥ ꯁ꯭ꯇꯦꯇꯁ ꯂꯧꯊꯣꯛꯄꯗ ꯌꯥꯎꯈꯤꯕ ꯁꯦꯛꯃꯥꯏ ꯑꯃꯗꯤ ꯂꯝꯁꯥꯡꯅꯤ꯫ ꯑꯗꯨꯕꯨ ꯉꯁꯤꯗꯤ ꯑꯃꯨꯛꯀ ꯍꯟꯅ ꯗꯤꯁꯇꯔꯕ ꯑꯦꯔꯤꯌꯥ ꯁ꯭ꯇꯦꯇꯁꯁꯦ ꯔꯤꯏꯝꯄꯣꯁ ꯇꯧꯔꯛꯈ꯭ꯔꯦ꯫ ꯑꯗꯨꯃꯥꯏꯅ ꯇꯧꯗꯅ ꯑꯩꯈꯣꯏ ꯂꯝꯂꯥꯏꯁꯨ 2022ꯗ ꯗꯤꯁꯇꯔꯕ ꯑꯦꯔꯤꯌꯥ ꯁ꯭ꯇꯦꯇꯁꯁꯦ ꯂꯧꯊꯣꯛꯄꯤꯈꯤꯕꯅꯤ꯫ ꯑꯗꯨꯒ ꯂꯦꯝꯍꯧꯔꯤꯕ ꯑꯩꯈꯣꯏ ꯖꯤꯔꯤꯕꯥꯝꯁꯨ 2022ꯗ ꯗꯤꯁꯇꯔꯕ ꯑꯦꯔꯤꯌꯥ ꯁ꯭ꯇꯦꯇꯁꯁꯦ ꯂꯧꯊꯣꯛꯄꯅꯤ, ꯉꯁꯤ ꯅꯧꯅ ꯍꯥꯞꯆꯤꯜꯂꯦ꯫ ꯑꯗꯨꯒ ꯂꯦꯝꯍꯧꯔꯤꯕ ꯄꯨꯂꯤꯁ ꯁ꯭ꯇꯦꯁꯟ ꯑꯅꯤ, ꯂꯩꯃꯈꯣꯡ ꯑꯃꯗꯤ ꯃꯣꯏꯔꯥꯡ, ꯂꯩꯃꯈꯣꯡ ꯑꯃꯗꯤ ꯃꯣꯏꯔꯥꯡꯁꯤꯅ 2023ꯒꯤ ꯃꯥꯔꯆꯀꯤ ꯇꯥꯡ 24ꯗ ꯗꯤꯁꯇꯔꯕ ꯑꯦꯔꯤꯌꯥ ꯁ꯭ꯇꯦꯇꯁꯁꯦ ꯂꯧꯊꯣꯛꯄꯅꯤ꯫ ꯑꯗꯨꯒ ꯉꯁꯤꯁꯦ ꯑꯃꯨꯛ ꯅꯧꯅ ꯍꯥꯞꯆꯤꯜꯂꯛꯄ ꯍꯥꯏꯕ ꯇꯥꯔꯦ꯫ ꯑꯗꯨꯅ ꯑꯃꯨꯛꯀ ꯍꯟꯅ ꯃꯤꯌꯥꯝꯗ ꯊꯝꯖꯅꯤꯡꯕꯁꯤ, this is a breaking news. ꯑꯥꯐꯁ꯭ꯄꯥꯒꯤ Armed Forces Special Powers Act 1958ꯀꯤ section 3ꯒꯤ ꯃꯈꯥꯗ ꯄꯨꯂꯤꯁ ꯁ꯭ꯇꯦꯁꯟ ꯇꯔꯨꯛꯇ ꯗꯤꯁꯇꯔꯕ ꯑꯦꯔꯤꯌꯥ ꯁ꯭ꯇꯦꯇꯁ ꯔꯤꯏꯝꯄꯣꯁ ꯇꯧꯔꯦ, ꯍꯥꯏꯕꯗꯤ ꯑꯥꯐꯁ꯭ꯄꯥꯒꯤ ꯑꯦꯛꯠ ꯑꯁꯤ ꯍꯥꯏꯔꯤꯕ ꯄꯨꯂꯤꯁ ꯁ꯭ꯇꯦꯁꯟ ꯇꯔꯨꯛ ꯑꯁꯤꯅ ꯀꯣꯟꯕ ꯃꯐꯝꯁꯤꯡꯁꯤꯗ ꯆꯠꯅꯕ ꯍꯧꯔꯒꯅꯤ ꯍꯥꯏꯕꯒꯤ ꯋꯥꯐꯝꯁꯨꯅꯤ꯫ ꯑꯗꯨꯅ ꯃꯤꯅꯤꯁꯇ꯭ꯔꯤꯅ ꯊꯣꯛꯄ ꯉꯁꯤꯒꯤ ꯅꯣꯇꯤꯐꯤꯀꯦꯁꯟ ꯑꯁꯤꯗ ꯍꯥꯏꯔꯤꯕ ꯋꯥꯐꯝꯗꯤ ꯑꯩꯈꯣꯏꯒꯤ ꯐ꯭ꯔꯤꯟꯖ ꯑꯦꯔꯤꯌꯥꯁ, ꯑꯩꯈꯣꯏꯒꯤ ꯈꯔ ꯂꯥꯞꯊꯣꯛꯄ ꯃꯐꯝ, fringe areas of Bishnupur, Churachandpur, Imphal East, Kangpokpi, Imphal West and Jiribam district ꯍꯥꯏꯔꯤꯕ ꯗꯤꯁꯇ꯭ꯔꯤꯛ ꯇꯔꯨꯛ ꯑꯁꯤꯒꯤ ꯑꯩꯈꯣꯏꯒꯤ ꯐ꯭ꯔꯤꯟꯖ ꯑꯦꯔꯤꯌꯥꯁꯤꯡ ꯑꯁꯤꯗ, ꯑꯔꯥꯞꯄ ꯃꯐꯝꯁꯤꯡ ꯑꯁꯤꯗ several instances of active participation of insurgent groups in heinous acts of violence, violence ꯑꯀꯟꯕ ꯑꯩꯈꯣꯏꯒꯤ ꯇꯝꯊꯤꯕ ꯃꯈꯜꯒꯤ ꯚꯥꯏꯂꯦꯟꯁ ꯊꯣꯛꯄ ꯃꯇꯝꯗ ꯏꯚꯟ ꯏꯟꯁꯔꯖꯦꯟ ꯒ꯭ꯔꯨꯞ ꯐꯥꯎꯕ ꯌꯥꯎꯔꯦ ꯍꯥꯏꯕꯒꯤ ꯄꯥꯎ ꯐꯪꯕꯗꯒꯤ ꯉꯁꯤꯒꯤ ꯗꯤꯁꯤꯖꯟꯁꯤ ꯂꯧꯔꯛꯄꯅꯤ꯫ ꯍꯥꯏꯕꯗꯤ ꯗꯤꯁꯇꯔꯕ ꯑꯦꯔꯤꯌꯥ ꯁ꯭ꯇꯦꯇꯁꯁꯤ ꯄꯨꯂꯤꯁ ꯁ꯭ꯇꯦꯁꯟ ꯇꯔꯨꯛꯇ ꯔꯤꯏꯝꯄꯣꯁ ꯇꯧꯕꯒꯤ ꯗꯤꯁꯤꯖꯟꯁꯤ ꯂꯧꯔꯛꯄꯅꯤ ꯍꯥꯏꯕꯒꯤ ꯋꯥꯐꯝꯁꯤ ꯊꯝꯃꯤ꯫ ꯂꯣꯏꯅꯅ ꯍꯥꯏꯔꯤꯕ ꯗꯤꯁꯇꯔꯕ ꯑꯦꯔꯤꯌꯥ ꯁ꯭ꯇꯦꯇꯁꯁꯤ ꯉꯁꯤ ꯈꯨꯗꯛꯇꯒꯤ ꯆꯠꯅꯕ ꯍꯧꯕꯒ ꯂꯣꯏꯅꯅ ꯃꯁꯤ ꯃꯊꯪ ꯆꯍꯤꯒꯤ 2025ꯀꯤ ꯃꯥꯔꯆꯀꯤ ꯇꯥꯡ 31 ꯐꯥꯎꯕ ꯊꯥ 6ꯁꯤ ꯆꯠꯅꯒꯅꯤ꯫ ꯑꯗꯨꯒ ꯊꯥ 6ꯀꯤ ꯃꯇꯨꯡꯗ ꯑꯃꯨꯛ ꯃꯁꯤꯁꯦ ꯔꯤꯚ꯭ꯌꯨ ꯇꯧꯔꯕ ꯃꯇꯨꯡꯗ ꯃꯈꯥ ꯇꯥꯅ ꯗꯤꯁꯇꯔꯕ ꯑꯦꯔꯤꯌꯥ ꯁ꯭ꯇꯦꯇꯁꯁꯦ ꯀꯟꯇꯤꯅ꯭ꯌꯨ ꯇꯧꯒꯗ꯭ꯔꯥ, ꯅꯠꯇ꯭ꯔꯒ ꯗꯤꯁꯇꯔꯕ ꯑꯦꯔꯤꯌꯥ ꯁ꯭ꯇꯦꯇꯁꯁꯦ ꯍꯥꯟꯅꯒꯨꯝꯅ ꯂꯧꯊꯣꯛꯑꯒ ꯗꯤꯁꯇꯔꯕ ꯑꯦꯔꯤꯌꯥ ꯁ꯭ꯇꯦꯇꯁ ꯂꯧꯊꯣꯛꯄ ꯑꯗꯨꯝꯕ ꯄꯨꯂꯤꯁ ꯁ꯭ꯇꯦꯁꯟ ꯑꯣꯏꯒꯗ꯭ꯔꯥ ꯍꯥꯏꯕꯗꯨ, ꯍꯥꯏꯕꯗꯤ ꯃꯥꯔꯆꯀꯤ ꯇꯥꯡ 31, 2025ꯇ ꯈꯪꯉꯒꯅꯤ꯫ ꯑꯗꯨꯕꯨ ꯍꯧꯖꯤꯛ ꯐꯥꯎꯒꯤ ꯑꯣꯏꯅꯗꯤ ꯉꯁꯤꯗꯒꯤ ꯍꯧꯔꯒ ꯃꯥꯔꯆꯀꯤ ꯇꯥꯡ 31 ꯐꯥꯎꯕ ꯄꯨꯂꯤꯁ ꯁ꯭ꯇꯦꯁꯟ ꯇꯔꯨꯛꯅ ꯀꯣꯟꯕ ꯃꯐꯝꯁꯤꯡ ꯑꯁꯤꯗ ꯑꯥꯐꯁꯄꯥ ꯆꯠꯅꯔꯒꯅꯤ, ꯍꯥꯏꯕꯗꯤ ꯗꯤꯁꯇꯔꯕ ꯑꯦꯔꯤꯌꯥ ꯁ꯭ꯇꯦꯇꯁ ꯂꯥꯎꯊꯣꯛꯈ꯭ꯔꯦ꯫ ꯅꯤꯡꯁꯤꯡꯕ ꯌꯥꯕꯗꯤ 2022ꯒꯤ ꯃꯥꯔꯆꯀꯤ ꯇꯥꯡ 31ꯗ, 2022ꯒꯤ ꯃꯥꯔꯆꯀꯤ ꯇꯥꯡ 31ꯗ ꯄꯨꯂꯤꯁ ꯁ꯭ꯇꯦꯁꯟ ꯃꯥꯄꯟ ꯍꯥꯏꯕ ꯇꯥꯔꯦ, ꯍꯥꯏꯔꯤꯕ ꯄꯨꯂꯤꯁ ꯁ꯭ꯇꯦꯁꯟ ꯃꯥꯄꯟ ꯑꯁꯤꯗꯒꯤ ꯗꯤꯁꯇꯔꯕ ꯑꯦꯔꯤꯌꯥ ꯁ꯭ꯇꯦꯇꯁꯁꯦ ꯂꯧꯊꯣꯛꯈꯤꯕꯅꯤ꯫ ꯍꯥꯏꯔꯤꯕ ꯄꯨꯂꯤꯁ ꯁ꯭ꯇꯦꯁꯟꯁꯤꯡ ꯑꯗꯨꯗꯤ ꯁꯦꯛꯃꯥꯏ, ꯂꯝꯁꯥꯡ, ꯄꯥꯠꯁꯣꯏ ꯄꯨꯂꯤꯁ ꯁ꯭ꯇꯦꯁꯟ, ꯍꯥꯏꯔꯤꯕ ꯄꯨꯂꯤꯁ ꯁ꯭ꯇꯦꯁꯟ ꯑꯍꯨꯝꯁꯤ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯕ ꯄꯨꯂꯤꯁ ꯁ꯭ꯇꯦꯁꯟꯅꯤ꯫ ꯍꯥꯏꯔꯤꯕ ꯑꯍꯨꯝꯁꯤꯒꯤ ꯃꯅꯨꯡꯗ ꯑꯩꯈꯣꯏꯗꯤ ꯁꯦꯛꯃꯥꯏ ꯑꯃꯗꯤ ꯂꯝꯁꯥꯡꯁꯤꯡ ꯑꯁꯤ ꯂꯧꯊꯣꯛꯄꯗ ꯌꯥꯎꯈ꯭ꯔꯦ꯫ ꯑꯗꯨꯃꯥꯏꯅ ꯇꯧꯗꯅ ꯂꯝꯂꯥꯏ ꯄꯨꯂꯤꯁ ꯁ꯭ꯇꯦꯁꯟ ꯑꯃꯗꯤ ꯏꯔꯤꯜꯕꯨꯡ ꯄꯨꯂꯤꯁ ꯁ꯭ꯇꯦꯁꯟ ꯑꯣꯐ ꯏꯝꯐꯥꯜ ꯏꯁ, ꯃꯁꯤꯁꯨ ꯃꯥꯔꯆꯀꯤ ꯇꯥꯡ 31, 2022ꯗ ꯗꯤꯁꯇꯔꯕ ꯑꯦꯔꯤꯌꯥ ꯁ꯭ꯇꯦꯇꯁ ꯂꯧꯊꯣꯛꯈꯤꯕꯅꯤ꯫ ꯑꯗꯨꯕꯨ ꯉꯁꯤꯗꯤ ꯂꯝꯂꯥꯏꯗ ꯑꯃꯨꯛꯀ ꯍꯟꯅ ꯑꯩꯈꯣꯏꯒꯤ ꯗꯤꯁꯇꯔꯕ ꯑꯦꯔꯤꯌꯥ ꯁ꯭ꯇꯦꯇꯁꯁꯦ ꯊꯝꯖꯤꯟꯕꯗ ꯌꯥꯎꯔꯛꯈ꯭ꯔꯦ꯫ ꯃꯈꯥ ꯇꯥꯔꯛꯄꯗ Bishnupur Police Station of Bishnupur District, Bishnupur ꯗꯤꯁꯇ꯭ꯔꯤꯛꯀꯤ ꯕꯤꯁꯅꯨꯄꯨꯔ ꯄꯨꯂꯤꯁ ꯁ꯭ꯇꯦꯁꯟꯁꯨ ꯗꯤꯁꯇꯔꯕ ꯑꯦꯔꯤꯌꯥ ꯁ꯭ꯇꯦꯇꯁ 2022ꯒꯤ ꯃꯥꯔꯆꯀꯤ ꯇꯥꯡ 31ꯗ ꯂꯧꯊꯣꯛꯄꯅꯤ꯫ ꯑꯗꯨꯕꯨ ꯉꯁꯤꯒꯤ ꯗꯤꯁꯇꯔꯕ ꯑꯦꯔꯤꯌꯥ ꯁ꯭ꯇꯦꯇꯁ ꯑꯃꯨꯛ ꯍꯟꯖꯤꯜꯂꯛꯄꯁꯤꯗꯗꯤ ꯕꯤꯁꯅꯨꯄꯨꯔꯒꯤ ꯄꯨꯂꯤꯁ ꯁ꯭ꯇꯦꯁꯟ ꯌꯥꯎꯗꯦ꯫ ꯑꯗꯨꯒ Jiribam Police Station in Jiribam District, ꯃꯁꯤꯁꯨ 2022ꯒꯤ ꯃꯥꯔꯆꯀꯤ ꯇꯥꯡ 31ꯗ ꯗꯤꯁꯇꯔꯕ ꯑꯦꯔꯤꯌꯥ ꯁ꯭ꯇꯦꯇꯁ ꯂꯧꯊꯣꯛꯔꯕꯅꯤ꯫ ꯉꯁꯤ ꯑꯃꯨꯛ ꯅꯧꯅ ꯊꯝꯖꯤꯜꯂꯛꯄꯗ ꯌꯥꯎꯈ꯭ꯔꯦ꯫ ꯑꯗꯨꯃꯥꯏꯅ ꯇꯧꯗꯅ ꯊꯧꯕꯥꯜ police station, Kakching police station, Kakching police station ꯑꯁꯤꯅ ꯀꯛꯆꯤꯡ ꯗꯤꯁꯇ꯭ꯔꯤꯛꯅꯤ, ꯑꯗꯨꯒ ꯊꯧꯕꯥꯜ ꯄꯨꯂꯤꯁ ꯁ꯭ꯇꯦꯁꯟꯅ ꯊꯧꯕꯥꯜ ꯗꯤꯁꯇ꯭ꯔꯤꯛꯅꯤ꯫ ꯍꯥꯏꯔꯤꯕ ꯄꯨꯂꯤꯁ ꯁ꯭ꯇꯦꯁꯟꯁꯤꯡ ꯑꯁꯤꯁꯨ 2022ꯒꯤ ꯃꯥꯔꯆꯀꯤ ꯇꯥꯡ 31ꯗ, ꯍꯥꯏꯗꯤ ꯄꯨꯟꯅ ꯄꯨꯂꯤꯁ ꯁ꯭ꯇꯦꯁꯟ ꯃꯥꯄꯟꯁꯤꯗꯒꯤ ꯗꯤꯁꯇꯔꯕ ꯑꯦꯔꯤꯌꯥ ꯁ꯭ꯇꯦꯇꯁꯁꯤ ꯂꯧꯊꯣꯛꯎꯕꯅꯤ, ꯍꯥꯏꯕꯗꯤ ꯑꯐꯁꯄꯥ ꯆꯠꯅꯔꯨꯗꯕꯅꯤ꯫ ꯃꯗꯨꯒꯤ ꯃꯇꯨꯡ ꯇꯥꯔꯛꯄꯗ ꯏꯔꯥꯡ ꯍꯧꯒꯗꯕ ꯊꯥ ꯑꯃ ꯃꯈꯥꯏ ꯑꯃꯒꯤ ꯃꯃꯥꯡ ꯍꯥꯏꯕ ꯇꯥꯔꯦ, 2023ꯒꯤ ꯃꯥꯔꯆꯀꯤ ꯇꯥꯡ 24ꯗ ꯑꯅꯧꯕ ꯄꯨꯂꯤꯁ ꯁ꯭ꯇꯦꯁꯟ ꯃꯔꯤꯗꯒꯤ Armed Forces Special Powers Act 1958ꯀꯤ ꯃꯈꯥꯗ ꯗꯤꯁꯇꯔꯕ ꯑꯦꯔꯤꯌꯥ ꯁ꯭ꯇꯦꯇꯁꯁꯦ ꯂꯧꯊꯣꯛꯑꯒ ꯑꯐꯁꯄꯥꯁꯤ ꯆꯠꯅꯍꯟꯈꯤꯗꯕꯅꯤ꯫ ꯍꯥꯏꯔꯤꯕ ꯄꯨꯂꯤꯁ ꯁ꯭ꯇꯦꯁꯟ ꯃꯔꯤ ꯑꯗꯨꯗꯤ ꯋꯥꯡꯒꯣꯏ ꯄꯨꯂꯤꯁ ꯁ꯭ꯇꯦꯁꯟ, ꯂꯩꯃꯈꯣꯡ ꯄꯨꯂꯤꯁ ꯁ꯭ꯇꯦꯁꯟ, ꯅꯝꯕꯣꯜ ꯄꯨꯂꯤꯁ ꯁ꯭ꯇꯦꯁꯟ ꯑꯃꯗꯤ ꯃꯣꯏꯔꯥꯡ ꯄꯨꯂꯤꯁ ꯁ꯭ꯇꯦꯁꯟ ꯑꯁꯤꯅꯤ꯫ ꯍꯥꯏꯔꯤꯕ ꯄꯨꯂꯤꯁ ꯁ꯭ꯇꯦꯁꯟ ꯃꯔꯤ ꯑꯁꯤꯒꯤ ꯃꯅꯨꯡꯗ ꯑꯩꯈꯣꯏꯒꯤ ꯂꯩꯃꯈꯣꯡ ꯑꯃꯗꯤ ꯃꯣꯏꯔꯥꯡ ꯄꯨꯂꯤꯁ ꯁ꯭ꯇꯦꯁꯟ ꯑꯅꯤꯁꯤꯗ ꯑꯃꯨꯛ ꯍꯟꯅ ꯅꯧꯍꯧꯅꯅ ꯗꯤꯁꯇꯔꯕ ꯑꯦꯔꯤꯌꯥ ꯁ꯭ꯇꯦꯇꯁꯁꯦ ꯊꯝꯖꯤꯜꯂꯛꯈ꯭ꯔꯦ, ꯂꯩꯍꯟꯈ꯭ꯔꯦ, ꯍꯥꯏꯕꯗꯤ ꯑꯐꯁꯄꯥꯁꯤ ꯍꯥꯏꯔꯤꯕ ꯃꯐꯝ ꯑꯅꯤꯁꯤꯗꯁꯨ ꯆꯠꯅꯕ ꯍꯧꯔꯒꯅꯤ꯫ ꯑꯗꯨꯅ ꯃꯅꯣꯔꯃꯥ ꯆꯅꯨꯅ ꯂꯩꯈꯤꯗ꯭ꯔ ꯃꯇꯨꯡꯗ ꯑꯆꯧꯕ ꯃꯤꯌꯥꯝꯒꯤ ꯏꯔꯥꯡ ꯂꯥꯛꯑꯕ ꯃꯇꯨꯡꯁꯤꯗ ꯑꯩꯈꯣꯏꯒꯤ ꯒ꯭ꯔꯦꯇꯔ ꯏꯝꯐꯥꯜꯒꯤ ꯑꯦꯁꯦꯝꯕ꯭ꯂꯤ ꯁꯦꯒꯃꯦꯟ ꯇꯔꯦꯠꯀꯤ ꯃꯅꯨꯡ ꯆꯟꯅ ꯂꯩꯕ ꯑꯩꯈꯣꯏꯒꯤ ꯄꯨꯂꯤꯁ ꯁ꯭ꯇꯦꯁꯟꯒꯤ ꯑꯐꯁꯄꯥꯒꯤ ꯃꯈꯥꯗ ꯗꯤꯁꯇꯔꯕ ꯑꯦꯔꯤꯌꯥ ꯁ꯭ꯇꯦꯇꯁꯁꯦ ꯂꯧꯊꯣꯛꯑꯒ ꯂꯥꯛꯑꯕ ꯃꯇꯨꯡꯗ 2022ꯒꯤ ꯃꯥꯔꯆꯀꯤ ꯇꯥꯡ 31ꯗ ꯄꯨꯂꯤꯁ ꯁ꯭ꯇꯦꯁꯟ ꯃꯥꯄꯟꯗꯒꯤ ꯗꯤꯁꯇꯔꯕ ꯑꯦꯔꯤꯌꯥ ꯁ꯭ꯇꯦꯇꯁꯁꯦ ꯂꯧꯊꯣꯛꯑꯒ ꯍꯥꯟꯅꯒꯤ ꯇꯔꯨꯛ ꯍꯥꯏꯕ ꯇꯥꯔꯦ, ꯄꯨꯂꯤꯁ ꯁ꯭ꯇꯦꯁꯟ ꯇꯔꯨꯛꯅꯤ 2004ꯒꯤꯁꯦ, ꯑꯗꯨꯒ ꯑꯅꯧꯕ ꯃꯥꯄꯟꯁꯤꯒ ꯄꯨꯟꯅ ꯄꯨꯂꯤꯁ ꯁ꯭ꯇꯦꯁꯟ 15ꯗꯒꯤ ꯗꯤꯁꯇꯔꯕ ꯑꯦꯔꯤꯌꯥ ꯁ꯭ꯇꯦꯇꯁꯁꯦ ꯂꯧꯊꯣꯛꯑꯒ ꯂꯩꯔꯝꯕꯅꯤ꯫ ꯑꯗꯨꯒ 2023ꯒꯤ ꯃꯥꯔꯆꯀꯤ ꯇꯥꯡ 24ꯗ ꯑꯅꯧꯕ ꯄꯨꯂꯤꯁ ꯁ꯭ꯇꯦꯁꯟ ꯃꯔꯤꯗꯒꯤ ꯗꯤꯁꯇꯔꯕ ꯑꯦꯔꯤꯌꯥ ꯁ꯭ꯇꯦꯇꯁꯁꯦ ꯂꯧꯊꯣꯛꯈ꯭ꯔꯒ ꯄꯨꯟꯅ 15 ꯄ꯭ꯂꯁ 4, ꯍꯥꯏꯕꯗꯤ 19ꯗꯒꯤ ꯗꯤꯁꯇꯔꯕ ꯑꯦꯔꯤꯌꯥ ꯁ꯭ꯇꯦꯇꯁꯁꯤ ꯂꯧꯊꯣꯛꯑꯒ ꯂꯩꯔꯝꯕꯅꯤ꯫ ꯑꯗꯨꯕꯨ ꯉꯁꯤ ꯅꯧꯍꯧꯅꯅ ꯂꯣ ꯑꯦꯟ ꯑꯣꯔꯗꯔꯒꯤ ꯁꯤꯆꯨꯋꯦꯁꯟ ꯐꯠꯂꯛꯇꯕꯅ ꯃꯔꯝ ꯑꯣꯏꯔꯒ ꯃꯁꯤ ꯔꯤꯚ꯭ꯌꯨ ꯇꯧꯔꯕ ꯃꯇꯨꯡꯗ ꯍꯥꯏꯔꯤꯕ ꯁꯦꯛꯃꯥꯏ, ꯂꯝꯁꯥꯡ, ꯂꯝꯂꯥꯏ, ꯖꯤꯔꯤꯕꯥꯝ, ꯂꯩꯃꯈꯣꯡ ꯑꯃꯗꯤ ꯃꯣꯏꯔꯥꯡ ꯄꯨꯂꯤꯁ ꯁ꯭ꯇꯦꯁꯟ ꯍꯥꯏꯔꯤꯕ ꯄꯨꯂꯤꯁ ꯁ꯭ꯇꯦꯁꯟ ꯇꯔꯨꯛ ꯑꯁꯤꯅ ꯀꯣꯟꯕ ꯃꯐꯝꯁꯤꯡ ꯑꯁꯤꯗ ꯗꯤꯁꯇꯔꯕ ꯑꯦꯔꯤꯌꯥ ꯁ꯭ꯇꯦꯇꯁ ꯔꯤꯏꯟꯇ꯭ꯔꯣꯗ꯭ꯌꯨꯁ ꯇꯧꯈ꯭ꯔꯦ, ꯍꯥꯏꯕꯗꯤ ꯑꯐꯁꯄꯥ ꯆꯠꯅꯕ ꯍꯧꯔꯒꯅꯤ꯫ ꯈꯨꯔꯨꯝꯖꯔꯤ꯫